ꯑꯩꯈꯣꯏꯁꯦ ꯍꯧꯖꯤꯛ ꯑꯩꯈꯣꯏꯒꯤ ꯁꯥꯎꯠ ꯄꯣꯏꯟꯠ ꯋꯦꯜꯐꯤꯌꯔ ꯀ꯭ꯂꯕꯀꯤ ꯑꯩꯈꯣꯏꯒꯤ ꯂꯝꯖꯦꯜꯂꯣꯏ ꯃꯌꯥꯝ ꯑꯃ ꯉꯁꯤ ꯇꯣꯁ ꯔꯦꯂꯤ ꯆꯠꯀꯗꯕ ꯃꯌꯥꯝ ꯑꯃ ꯔꯦꯗꯤ ꯇꯧꯅꯔꯦ ꯆꯠꯂꯦ ꯁꯤꯗꯤ ꯑꯉꯥꯡ ꯃꯌꯥꯝꯁꯦ ꯍꯣꯏ ꯆꯦꯟ ꯉꯝꯒꯗ꯭ꯔꯣ ꯅꯣꯏ ꯄꯤꯔꯝ ꯁꯥꯏꯁꯦ ꯅꯨꯄꯤ ꯒꯥꯔꯤꯗ ꯀꯥꯈꯠꯅꯈ꯭ꯔꯦ ꯌꯥꯟꯕ ꯈꯣꯠꯄ ꯇꯧꯍꯟꯖꯕ ꯌꯥꯅꯤ ꯁꯤꯒꯤ ꯂꯝꯄꯥꯛꯁꯦ ꯍꯣꯔꯦꯟ ꯍꯜꯂꯛꯂꯒ ꯃꯩꯔꯥꯁꯦ ꯂꯧꯔꯨꯔꯒ ꯁꯤꯗ ꯄꯨꯜꯂꯒ ꯊꯝꯃꯒ ꯁ꯭ꯄꯣꯔꯠ ꯄꯥꯡꯊꯣꯛꯀꯗꯕ ꯃꯐꯝꯗꯨꯅꯤ ꯂꯝꯄꯥꯛꯁꯦ ꯃꯩꯔꯥ ꯂꯧꯕ ꯆꯠꯄ ꯒꯥꯔꯤ ꯉꯥꯛꯇꯅꯦ ꯑꯩꯈꯣꯏꯒꯤ ꯃꯩꯔꯥ ꯂꯧꯕ ꯂꯥꯛꯄ ꯂꯝꯖꯦꯜꯂꯣꯏ ꯄꯥꯔꯇꯤ ꯌꯧꯁꯜꯂꯛꯑꯦ ꯀꯥꯏꯅꯒꯤ ꯆꯤꯡꯈꯣꯡ ꯌꯧꯁꯜꯂꯛꯑꯦ ꯃꯩꯔꯥ ꯂꯧꯕ ꯑꯩꯈꯣꯏꯒꯤ ꯂꯥꯛꯏꯕ ꯑꯩꯈꯣꯏꯒꯤ ꯀ꯭ꯂꯕꯀꯤ ꯂꯩꯁꯥꯕꯤꯁꯤꯡ ꯑꯃꯗꯤ ꯑꯩꯈꯣꯏ ꯄꯥꯈꯪꯁꯤꯡ ꯍꯥꯏꯇꯥꯔꯦꯅꯦ ꯑꯉꯥꯡꯁꯤꯡ ꯀꯥꯏꯅ ꯑꯃꯨꯛ ꯆꯪꯁꯤꯜꯂꯦ ꯃꯩꯔꯥ ꯂꯧꯕ ꯆꯠꯂꯝꯗꯥꯏꯒꯤ ꯍꯧꯖꯤꯛ ꯐꯣꯇꯣ ꯁꯨꯠ ꯇꯧꯅꯔꯤ ꯑꯩꯈꯣꯏꯒꯤ ꯂꯝꯖꯦꯜꯂꯣꯏ ꯑꯩꯈꯣꯏ ꯀ꯭ꯂꯕꯀꯤ ꯑꯐꯥꯎꯕ ꯇꯨꯡꯒꯤ ꯂꯝꯖꯦꯜꯂꯣꯏ ꯑꯣꯏꯔꯛꯀꯗꯕ ꯑꯁꯦ ꯑꯉꯥꯡ ꯉꯥꯛꯇꯅꯤꯁꯦ ꯍꯥꯏ ꯇꯧꯔꯛꯎꯅꯦ ꯃꯌꯥꯝꯁꯦ ꯂꯣꯏꯔꯕ ꯅꯣꯏꯁꯦ ꯑꯩꯈꯣꯏꯒꯤ ꯅꯨꯄꯤ ꯃꯆꯥꯁꯤꯡꯒꯤ ꯑꯣꯏꯕ ꯃꯦꯅꯀꯥꯁꯤ ꯂꯩꯔꯦ ꯆꯠꯂꯣ ꯑꯩꯈꯣꯏ ꯂꯝꯖꯦꯜ ꯆꯦꯟꯕ ꯌꯥꯎꯒꯗꯕ ꯂꯝꯖꯦꯜ ꯌꯥꯝ ꯀꯟꯅ ꯆꯦꯟꯕ ꯉꯝꯕ ꯂꯩꯁꯥꯕꯤ ꯉꯥꯛꯇꯅꯤꯁꯦ ꯂꯥꯛꯑꯣ ꯅꯪ ꯌꯥꯎꯗ꯭ꯔꯦ ꯑꯩ ꯌꯨꯝꯗ ꯂꯩꯇꯦ ꯍꯥꯏ ꯇꯧꯔꯁꯦ ꯋꯥꯕ ꯌꯥꯗꯦ ꯆꯦꯜꯂꯨꯀꯣ ꯏꯁꯤꯡ ꯈꯧꯔꯥꯡꯕ ꯌꯥꯎꯕ꯭ꯔꯣ ꯏꯁꯤꯡ ꯈꯧꯔꯥꯡꯗꯤ ꯏꯁꯤꯡ ꯈꯔ ꯊꯛꯆꯜꯂꯛꯑꯣꯕꯣ ꯂꯝꯖꯦꯜ ꯆꯦꯟꯗꯧꯔꯕꯅꯤ ꯍꯧꯖꯤꯛ ꯑꯧ ꯋꯥꯎ ꯌꯥꯝꯃꯦ ꯑꯩꯈꯣꯏ ꯂꯩꯁꯥꯕꯤ ꯃꯌꯥꯝꯁꯦ ꯐꯣꯟ ꯑꯣꯟ ꯂꯩꯔꯦꯅꯦ ꯑꯩꯈꯣꯏ ꯍꯦꯔꯣ ꯄꯥꯎ ꯄ꯭ꯂꯦꯌꯔ ꯉꯥꯛꯇꯅꯦ ꯉꯥꯡꯁꯪ ꯉꯥꯡꯉꯦ ꯄ꯭ꯂꯦꯌꯔꯁꯦ ꯍꯥꯞꯅ ꯅꯝꯒꯦ ꯑꯩꯈꯣई ꯀꯥꯏꯅꯗꯒꯤ ꯃꯩꯔꯥ ꯂꯧꯔꯛꯑꯦ ꯃꯩꯔꯥ ꯂꯧꯐꯝꯗꯗꯤ ꯑꯩꯈꯣꯏ ꯆꯪꯁꯟꯈ꯭ꯔꯦ ꯒꯥꯔꯗ ꯑꯅꯤꯁꯨ ꯌꯥꯎꯔꯒ ꯂꯩꯔꯦ ꯍꯧꯖꯤꯛ ꯃꯥꯏꯗꯨ ꯌꯦꯡꯉꯣ ꯑꯩꯈꯣꯏ ꯁꯣꯔꯠ ꯄꯣꯔꯣꯈꯣꯡꯖꯤꯟ ꯋꯦꯜꯐꯤꯌꯔ ꯀ꯭ꯂꯕ ꯄꯣꯔꯣꯈꯣꯡꯖꯤꯟ ꯑꯩꯈꯣꯏ ꯌꯥꯝ ꯐꯖꯅ ꯂꯩ ꯁꯣꯔꯠ ꯄꯣꯔꯣꯈꯣꯡꯖꯤꯟ ꯋꯦꯜꯐꯤꯌꯔ ꯀ꯭ꯂꯕꯀꯤ ꯑꯩꯈꯣꯏ 2003ꯒꯤ ꯑꯣꯏꯕ ꯑꯩꯈꯣꯏꯒꯤ ꯌꯥꯎꯁꯪꯒꯤ ꯃꯩꯔꯥ ꯂꯧꯕ ꯆꯠꯄꯅꯤ ꯁ꯭ꯄꯣꯔꯠ ꯍꯧꯗꯣꯛꯄꯒꯤ ꯍꯧꯖꯤꯛ ꯃꯩꯔꯥꯁꯤ ꯀꯥꯏꯅꯗꯒꯤ ꯂꯧꯔꯛꯑꯦ खतम वांग था कलो वांग था कलो कायने तगी उसे कोई मेरा लौरगा थोलो है उसे लमजेल चेननबा अदुगा स्पॉट हौदोननबगी दमक्ता मेरा लौरगा थोलक्रे
Quay đi lại. 야매 거의 미미하는데 कोई मेरा लौरगा जे कोई काने के गोविंद जी टेंपल के गेट योक्सले मेरा लौरगा थोले Mày tất mày rồi. अगर ये माफी का मेरा भाई ने माफी कभी छोड़ी है तो मुझे लगी एक्स्ट्रा नहीं आती है तब न सिल Tama lao, tama. कोई मैं लेकर कल है लमजे लोई मैं आना से मेरा लंदन वास्ते के लिए तो लंदन का भी जरा जरा नाउ से कोई ये अभी लगा रही थी कि ऐसा सब भी आ रहा है मेरा पास लक्ष्य है कि कम्युनिटी हॉल से पावर से ले ने कोई जो मैं लेकर आइए Hawaan yung sale, yung may nalaro siya pa. Hawaan yung sale. Koy mera loba. Mera sedih misan gra. Mera lorpa wabra. Singkat calo, mera lobo pergi. Ngang sing jadi barang mani singkat calo.
Mera lo masalo kasi wabra. Waya. Mera lo masalo bedo waman dan mo wati shata flop amaga. Awa patana le racing car. Phone jama anta tha di. Rồi, qua rồi. Đấy. Khati yanzari basigi thakpa hekoi bagi khati cover sing badu thamjari bada skin sing basida ekoi isa gi baibi ba khati makhum hai patare ekoi khati thakchi bagi cover du hajana makhum jana dustbin thamjari basing asida option biramna basulik sing dare Abe khar khao ko. Arau mati paring yam re. Kai char ke sing na. Sachara. Sachara lo nang kili ja. Ha.